ꯕꯨꯠ ꯂꯦꯚꯦꯜ ꯃꯤꯇꯤꯡ ꯄꯥꯡꯊꯣꯛꯈ꯭ꯔꯦ꯫ ꯑꯩꯅ ꯚꯣꯠ ꯀꯥꯔꯕꯗꯤ ꯁꯪꯒꯣꯝ ꯊꯣꯛꯄꯤ ꯁꯟꯕꯤ ꯂꯣꯏꯍꯟꯒꯅꯤ, ꯃꯪꯒꯤ꯫ ꯀꯨꯝꯕꯤ ꯀꯦꯟꯗ꯭ꯔꯗ ꯃꯔꯛꯀꯤ ꯃꯤꯈꯜ ꯇꯧꯒꯅꯤ ꯍꯥꯏꯅ ꯊꯥꯖꯔꯤꯕ ꯑꯁꯤꯒꯤꯗꯃꯛ Election Management Committee of N ꯃꯪꯒꯤꯒꯤ ꯃꯈꯥꯗ Election Committee Kumbi Municipal Council Ward Number 5ꯅ ꯁꯤꯟꯗꯨꯅ Kumbi Municipal Council Ward Number 5ꯀꯤ councillor ꯑꯣꯏꯔꯤꯕ W ꯃꯦꯘꯆꯟꯗ꯭ꯔꯒꯤ ꯁꯪꯂꯦꯟꯗ ꯕꯨꯠ ꯂꯦꯚꯦꯜ ꯃꯤꯇꯤꯡ ꯄꯥꯡꯊꯣꯛꯈ꯭ꯔꯦ꯫ ꯊꯧꯔꯝꯒ ꯃꯔꯤ ꯂꯩꯅꯅ ꯑꯦꯛꯁ ꯃꯤꯅꯤꯁꯇꯔ N ꯃꯪꯒꯤꯅ ꯍꯥꯏꯈꯤ, ꯑꯩꯅ ꯚꯣꯠ ꯀꯥꯔꯕꯗꯤ ꯀꯨꯝꯕꯤ ꯄꯥꯠꯇ ꯂꯩꯔꯤꯕ ꯐꯨꯝꯁꯤꯡ ꯁꯦꯡꯗꯣꯛꯇꯨꯅ ꯁꯟꯅ ꯆꯥꯕ ꯌꯥꯕ ꯁꯖꯤꯛ ꯊꯥꯔꯒ ꯁꯪꯒꯣꯝ ꯊꯣꯛꯄꯤ ꯁꯟꯕꯤ ꯂꯣꯏꯅꯕ ꯊꯧꯔꯥꯡ ꯄꯥꯏꯈꯠꯀꯅꯤ꯫ ꯃꯁꯤ ꯑꯣꯏꯔꯒꯗꯤ ꯀꯨꯝꯕꯤ ꯀꯦꯟꯗ꯭ꯔꯒꯤ ꯊꯕꯛ ꯐꯪꯍꯧꯗꯕ ꯅꯍꯥ ꯀꯌꯥ ꯃꯁꯥꯅ ꯃꯁꯥꯕꯨ ꯊꯕꯛ ꯄꯤꯕ ꯉꯝꯂꯒꯅꯤ꯫ ꯑꯗꯨꯗꯁꯨ ꯅꯠꯇꯅ ꯄꯥꯠ ꯑꯁꯤ ꯁꯦꯝꯒꯠꯂꯒ ꯀꯨꯝꯕꯤꯗ ꯃꯈꯜ ꯈꯨꯗꯤꯡꯒꯤ ꯉꯥ ꯐꯪꯅꯕ ꯍꯣꯠꯅꯒꯅꯤ ꯍꯥꯏꯈꯤ꯫ ꯊꯧꯔꯝ ꯑꯗꯨꯗ ꯖꯤꯂꯥ ꯄꯔꯤꯁꯗ ꯃꯦꯝꯕꯔ ꯋꯥꯉꯨ ꯕꯣꯔꯥꯌꯥꯡꯕꯤ, ꯖꯤꯂꯥ ꯄꯔꯤꯁꯗ M Brojen, Kumbi Municipal Council Ward Number 9 W ꯕꯣꯕꯤꯆꯥꯟ ꯂꯨꯋꯥꯡ, Kumbi Municipal Council Ward Number 5 W Meghachandra, retired headmaster N ꯕꯨꯙꯤꯆꯟꯗ꯭ꯔ, ꯇꯣꯝꯕ ꯁꯣꯏꯕꯝꯅꯆꯤꯡꯕ ꯑꯊꯣꯏꯕ ꯃꯤꯊꯨꯡꯂꯦꯟ ꯀꯌꯥꯅ ꯁꯔꯨꯛ ꯌꯥꯈꯤ ꯍꯥꯏꯅ ꯄꯥꯎꯆꯦ ꯑꯁꯤꯅ ꯃꯈꯥ ꯇꯥꯔꯛꯂꯤ꯫ ꯑꯇꯣꯞꯄ ꯃꯔꯨꯑꯣꯏꯕ ꯄꯥꯎ ꯑꯃꯅ ꯑꯃꯨꯛ ꯔꯃꯥꯅꯟꯗꯒꯤ ꯀꯤꯗꯅꯤ ꯇ꯭ꯔꯥꯟꯁꯄ꯭ꯂꯥꯟ ꯇꯧꯅꯕ ꯍꯣꯠꯅꯔꯤ ꯁꯤꯖ꯫ ꯃꯇꯝ ꯈꯔꯒꯤ ꯃꯃꯥꯡꯗꯒꯤ ꯀ꯭ꯔꯣꯅꯤꯛ ꯀꯤꯗꯅꯤ ꯗꯤꯖꯤꯖꯅ ꯃꯔꯝ ꯑꯣꯏꯗꯨꯅ ꯂꯥꯏꯀꯠꯅꯗꯨꯅ ꯂꯥꯛꯂꯤꯕ ꯂꯝꯗꯝ ꯑꯁꯤꯒꯤ ꯐꯨꯠꯕꯣꯜ ꯁꯥꯟꯅꯔꯣꯏ ꯅꯤꯡꯊꯧꯖꯝ ꯔꯃꯥꯅꯟꯗꯒꯤ ꯀꯤꯗꯅꯤ ꯇ꯭ꯔꯥꯟꯁꯄ꯭ꯂꯥꯟ ꯇꯧꯅꯕ ꯃꯊꯧ ꯇꯥꯕ ꯊꯕꯛꯁꯤꯡ ꯄꯥꯏꯈꯠꯂꯤ ꯍꯥꯏꯅ ꯁꯤꯖ ꯍꯣꯁꯄꯤꯇꯥꯜꯅ ꯉꯁꯤ ꯊꯥꯗꯣꯔꯛꯄ ꯆꯦꯔꯣꯜ ꯑꯃꯅ ꯍꯥꯏꯔꯤ꯫ ꯍꯣꯁꯄꯤꯇꯥꯜ ꯑꯁꯤꯒꯤ ꯆꯦꯔꯣꯜ ꯑꯁꯤꯅ ꯍꯥꯏ, ꯃꯁꯥꯒꯤ ꯆꯍꯤ 17 ꯈꯛꯇ ꯉꯥꯏꯔꯤꯕ ꯃꯣꯏꯔꯥꯡ ꯉꯥꯡꯈꯂꯋꯥꯏꯗꯒꯤ ꯔꯃꯥꯅꯟꯗ ꯑꯁꯤ ꯔꯥꯖ ꯃꯦꯗꯤꯁꯤꯇꯤꯗ ꯂꯥꯌꯦꯡꯂꯝꯕꯗꯒꯤ ꯑꯥꯒꯁ 31ꯗ ꯁꯤꯖ ꯍꯣꯁꯄꯤꯇꯥꯜꯗ ꯔꯤꯐꯔ ꯇꯧꯔꯛꯈꯤꯕꯅꯤ꯫ ꯃꯍꯥꯛ ꯃꯃꯥꯡꯗꯁꯨ ꯖꯦꯅꯤꯝꯁ ꯍꯣꯁꯄꯤꯇꯥꯜꯗ ꯂꯥꯌꯦꯡꯗꯨꯅ ꯂꯩꯔꯝꯂꯕꯅꯤ꯫ ꯂꯝꯗꯝ ꯑꯁꯤꯒꯤ ꯃꯆꯤꯟ ꯇꯨꯝꯈꯠꯂꯛꯂꯤꯕ ꯐꯨꯠꯕꯣꯜ ꯁꯥꯟꯅꯔꯣꯏ ꯑꯁꯤꯕꯨ ꯂꯥꯌꯦꯡꯕꯒꯤ ꯃꯇꯥꯡꯗ CMꯅꯁꯨ ꯃꯤꯠꯌꯦꯡ ꯆꯪꯗꯨꯅ ꯂꯥꯛꯈꯤꯕꯅꯤ꯫ ꯃꯍꯥꯛꯀꯤ ꯍꯛꯆꯥꯡꯗ ꯇꯦꯁ ꯀꯌꯥ ꯆꯠꯊꯕꯗ ꯀꯤꯗꯅꯤ ꯑꯅꯤꯃꯛꯀꯤ ꯐꯤꯕꯝ ꯁꯣꯛꯆꯤꯜꯂꯝꯕꯗ ꯅꯠꯇꯅ ꯍꯥꯏꯄꯔꯇꯦꯟꯁꯟ ꯑꯃꯗꯤ ꯔꯦꯇꯤꯟꯒꯤ ꯑꯅꯥꯕ ꯂꯩꯕꯅ ꯃꯃꯤꯠ ꯎꯁꯤꯜꯂꯛꯇꯕꯅꯆꯤꯡꯕ ꯂꯥꯏꯑꯣꯡ ꯀꯌꯥ ꯃꯥꯌꯣꯛꯅꯔꯝꯈꯤ꯫ ꯃꯍꯥꯛ ꯆꯌꯣꯜ ꯑꯃꯗ ꯍꯦꯃꯣꯗꯥꯏꯂꯥꯏꯁꯤꯁ ꯑꯍꯨꯝꯂꯛ ꯇꯧꯔꯤ꯫ ꯃꯇꯝ ꯈꯔ ꯍꯣꯁꯄꯤꯇꯥꯜ ꯑꯁꯤꯗ ꯂꯥꯌꯦꯡ ꯆꯠꯊꯗꯨꯅ ꯂꯥꯛꯄꯅ ꯃꯍꯥꯛꯀꯤ ꯕ꯭ꯂꯗ ꯄ꯭ꯔꯦꯁꯔ ꯅꯣꯔꯃꯦꯜ ꯑꯣꯏꯔꯛꯄ ꯑꯃꯗꯤ ꯃꯃꯤꯠ ꯎꯕꯒꯤ ꯆꯥꯡ ꯍꯥꯟꯅꯗꯒꯤ ꯌꯥꯝꯅ ꯍꯦꯟꯅ ꯐꯒꯠꯂꯛꯂꯦ ꯍꯥꯏꯔꯤ꯫ ꯆꯦꯔꯣꯜ ꯑꯁꯤꯅ ꯍꯥꯏ, ꯔꯃꯥꯅꯟꯗꯒꯤ ꯇ꯭ꯔꯥꯟꯁꯄ꯭ꯂꯥꯟ ꯇꯧꯅꯕ ꯃꯊꯧ ꯇꯥꯕ ꯇꯦꯁꯁꯤꯡ ꯑꯃꯗꯤ ꯂꯤꯒꯦꯜ ꯗꯣꯀꯨꯃꯦꯟꯠꯁꯤꯡ ꯁꯦꯝ ꯁꯥꯕꯒꯤ ꯊꯕꯛ ꯍꯧꯖꯤꯛ ꯀꯟꯅ ꯆꯠꯊꯔꯤ꯫ ꯃꯍꯥꯛꯀꯤ ꯀꯤꯗꯅꯤ ꯗꯣꯅꯔ ꯑꯁꯤ ꯃꯍꯥꯛꯀꯤ ꯑꯄꯣꯛꯄ ꯃꯄꯥꯅ ꯑꯣꯏꯔꯕ ꯌꯥꯏ ꯍꯥꯏꯔꯤ꯫ ꯄꯟꯕ ꯌꯥꯕꯗꯤ, ꯀꯣꯚꯤꯗ-19ꯅ ꯂꯝꯗꯝ ꯑꯁꯤꯗ ꯆꯩꯊꯦꯡ ꯄꯤꯕ ꯍꯧꯔꯛꯈꯤꯕ ꯃꯥꯔꯆ ꯊꯥꯗꯒꯤ ꯍꯧꯔꯒ ꯍꯣꯁꯄꯤꯇꯥꯜ ꯑꯁꯤꯗ ꯀꯤꯗꯅꯤ ꯇ꯭ꯔꯥꯟꯁꯄ꯭ꯂꯥꯟꯠꯀꯤ ꯊꯕꯛ ꯑꯁꯤ ꯔꯤꯁꯛ ꯌꯥꯝꯅ ꯆꯥꯎꯕ ꯃꯔꯝꯅ ꯂꯦꯞꯇꯨꯅ ꯂꯩꯔꯨꯔꯕꯅꯤ꯫ ꯃꯁꯤꯅ ꯃꯔꯝ ꯑꯣꯏꯗꯨꯅ ꯀ꯭ꯔꯣꯅꯤꯛ ꯀꯤꯗꯅꯤ ꯗꯤꯖꯤꯖ ꯅꯥꯕ ꯂꯩꯕ ꯃꯤꯑꯣꯏ ꯀꯌꯥꯁꯨ ꯇ꯭ꯔꯥꯟꯁꯄ꯭ꯂꯥꯟꯠ ꯇꯧꯅꯕꯒꯤꯗꯃꯛ ꯉꯥꯏꯗꯨꯅ ꯂꯩꯅꯔꯤꯕꯅꯤ꯫ ꯍꯣꯁꯄꯤꯇꯥꯜ ꯑꯁꯤꯗ ꯀ꯭ꯔꯣꯅꯤꯛ ꯗꯤꯖꯤꯖ ꯅꯥꯕ ꯃꯤꯑꯣꯏꯁꯤꯡꯒꯤ ꯗꯥꯏꯂꯥꯏꯁꯤꯁ ꯇꯧꯕ ꯃꯐꯝꯒ ꯀꯣꯚꯤꯗ-19 ꯄꯣꯖꯤꯇꯤꯚ ꯑꯣꯏꯔꯝꯕ ꯌꯥꯏ ꯍꯥꯏꯅ ꯆꯤꯡꯅꯕ ꯑꯇꯣꯞꯄ ꯃꯤꯑꯣꯏꯁꯤꯡꯒ ꯗꯥꯏꯂꯥꯏꯁꯤꯁ ꯇꯧꯐꯝ ꯇꯣꯉꯥꯟꯅ ꯊꯝꯗꯨꯅ ꯂꯥꯏꯆꯠ ꯑꯁꯤꯗꯒꯤ ꯑꯅꯥꯕꯁꯤꯡ ꯑꯁꯤꯕꯨ ꯀꯟꯅꯅꯕ ꯍꯣꯁꯄꯤꯇꯥꯜ ꯑꯁꯤꯅ ꯌꯥꯝꯅ ꯀꯟꯅ ꯍꯣꯠꯅꯔꯤ ꯍꯥꯏꯅꯁꯨ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫ ꯃꯔꯛ ꯊꯠꯅ ꯀꯟꯇꯦꯟ ꯑꯃꯈꯛꯇꯪ ꯃꯌꯥꯝꯗ ꯍꯥꯞꯆꯔꯝꯒꯦ꯫ ꯁꯤꯒꯤ ꯀꯟꯇꯦꯟꯁꯤ ꯋꯥꯍꯪ ꯑꯃ ꯑꯣꯏꯔꯒꯗꯕ ꯀꯟꯇꯦꯟ ꯑꯃꯅꯤ꯫ ꯃꯌꯥꯝꯅ ꯁꯨꯡꯁꯣꯏ ꯁꯣꯏꯗꯅ ꯀꯃꯦꯟ ꯑꯃꯃꯝꯈꯛꯇꯪ ꯊꯝꯕꯤꯔꯝꯃꯨ꯫ ꯁꯤꯒꯤ ꯀꯟꯇꯦꯟꯁꯤ ꯇꯝꯕꯤꯕ ꯂꯣꯏꯔꯕ ꯃꯇꯨꯡꯗ, ꯀꯥꯡꯂꯣꯟ ꯀꯥꯏꯅ ꯇꯦꯛꯁ ꯈꯣꯝꯒꯠꯂꯦ ꯍꯥꯏꯕ ꯋꯥꯐꯝ ꯅꯥꯒꯥꯂꯦꯟ ꯄꯨꯂꯤꯁꯅ ꯌꯥꯈꯤꯗ꯭ꯔꯦ꯫ Kohima District Truck Owners and Driver Unionsꯅ ꯗꯤꯃꯥꯄꯨꯔꯗꯒꯤ ꯏꯝꯐꯥꯜ ꯐꯥꯎꯕ ꯆꯠꯄꯒꯤ ꯅꯥꯒꯥꯂꯦꯟꯒꯤ ꯍꯥꯏꯋꯦ ꯁꯔꯨꯛꯇ ꯅꯥꯒꯥꯂꯦꯟ ꯄꯨꯂꯤꯁ ꯑꯃꯗꯤ ꯂꯥꯜꯍꯧꯂꯨꯞꯁꯤꯡꯅ ꯄꯨꯕ ꯊꯥꯡꯕ ꯉꯝꯗꯕ ꯇꯦꯛꯁ ꯂꯧꯗꯨꯅ ꯂꯩꯔꯦ ꯍꯥꯏꯅ ꯃꯔꯥꯜ ꯁꯤꯈꯤꯕ ꯑꯗꯨ ꯌꯥꯈꯤꯗꯕꯒ ꯂꯣꯏꯅꯅ ꯅꯥꯒꯥꯂꯦꯟ ꯑꯃꯗꯤ ꯃꯅꯤꯄꯨꯔꯒꯤ ꯉꯝꯈꯩꯗ ꯂꯩꯕ ꯈꯨꯖꯃꯥ ꯆꯦꯛ ꯄꯣꯁꯠ ꯅꯠꯇꯅ ꯑꯇꯩ ꯂꯩꯇꯦ ꯍꯥꯏꯅ ꯅꯥꯒꯥꯂꯦꯟ ꯄꯨꯂꯤꯁꯀꯤ ꯃꯥꯏꯀꯩꯗꯒꯤ ꯐꯣꯡꯗꯣꯛꯈ꯭ꯔꯦ ꯍꯥꯏꯔꯤ꯫ ꯑꯦꯖꯦꯟꯁꯤꯗꯒꯤ ꯐꯪꯕ ꯄꯥꯎ ꯑꯗꯨꯅ ꯃꯈꯥ ꯇꯥꯅ ꯄꯜꯂꯤꯕꯗꯤ, Kohima District Truck Owners and Driver Unionꯒꯤ ꯃꯥꯏꯀꯩꯗꯒꯤ ꯗꯤꯃꯥꯄꯨꯔꯗꯒꯤ ꯏꯝꯐꯥꯜ ꯌꯧꯅ ꯆꯠꯄꯒꯤ ꯅꯥꯒꯥꯂꯦꯟꯒꯤ ꯍꯥꯏꯋꯦꯗ ꯄꯨꯂꯤꯁ ꯑꯃꯗꯤ ꯇꯣꯉꯥꯟ ꯇꯣꯉꯥꯟꯕ ꯈꯨꯠꯄꯨ ꯀꯌꯥꯅ ꯀꯥꯡꯂꯣꯟ ꯀꯥꯏꯅ ꯃꯔꯨ ꯑꯣꯏꯅ ꯃꯥꯟ ꯄꯨꯔꯛꯄ ꯇ꯭ꯔꯛꯁꯤꯡꯗꯒꯤ ꯃꯁꯤꯡ ꯊꯤꯉꯝꯗꯅ ꯆꯦꯛ ꯄꯣꯁꯠꯇ ꯈꯣꯝꯒꯠꯂꯦ ꯍꯥꯏꯈꯤꯕꯅꯤ꯫ ꯑꯗꯨꯝ ꯑꯣꯏꯅꯃꯛ, ꯋꯥꯐꯝ ꯑꯗꯨ ꯑꯔꯥꯟꯕ ꯌꯨꯝꯐꯝ ꯌꯥꯎꯗꯕꯅꯤ ꯍꯥꯏꯅ ꯄꯨꯂꯤꯁꯀꯤ ꯃꯥꯏꯀꯩꯗꯒꯤ ꯁꯦꯡꯗꯣꯔꯛꯈꯤꯕꯅꯤ꯫ ꯑꯇꯣꯞꯄ ꯃꯄꯥꯟ ꯂꯝꯒꯤ ꯃꯔꯨꯑꯣꯏꯕ ꯄꯥꯎ ꯈꯔꯅ ꯑꯃꯨꯛ, ꯆꯥꯏꯅꯥꯒꯤ ꯀꯥ ꯍꯦꯟꯕ ꯃꯇꯧꯅ ꯃꯈꯣꯏꯒꯤ ꯑꯦꯞꯁꯤꯡ ꯊꯤꯡꯕꯅꯤ, US security adviser. ꯆꯥꯏꯅꯥꯅ ꯏꯟꯗꯤꯌꯥ ꯌꯥꯎꯅ ꯌꯨꯝꯊꯪꯅꯕ ꯂꯩꯕꯥꯛꯁꯤꯡꯗ ꯀꯥ ꯍꯦꯟꯕ ꯊꯧꯑꯣꯡꯁꯤꯡ ꯆꯠꯊꯗꯨꯅ ꯂꯥꯛꯄ ꯑꯃꯁꯨꯡ ꯑꯃꯦꯔꯤꯀꯟꯁꯤꯡꯒꯤ ꯗꯇꯥ ꯉꯥꯛ ꯁꯦꯟꯕ ꯃꯊꯧ ꯇꯥꯕꯅ ꯃꯔꯝ ꯑꯣꯏꯔꯒ ꯆꯥꯏꯅꯥꯒꯤ ꯁꯣꯁꯤꯌꯦꯜ ꯃꯤꯗꯤꯌꯥ ꯑꯦꯄ꯭ꯂꯤꯀꯦꯁꯟꯁꯤꯡ ꯇꯤꯛꯇꯣꯛ ꯑꯃꯁꯨꯡ ꯋꯤꯆꯥꯠ ꯊꯤꯡꯅꯕꯒꯤ ꯐꯤꯔꯦꯞ ꯄ꯭ꯔꯦꯁꯤꯗꯦꯟꯠ ꯗꯣꯅꯥꯜꯗ ꯇ꯭ꯔꯝꯞꯅ ꯂꯧꯈꯤꯕꯅꯤ ꯍꯥꯏꯅ US national security adviser Robert ꯑꯣꯕ꯭ꯔꯥꯌꯟꯅ ꯐꯣꯡꯗꯣꯛꯈ꯭ꯔꯦ꯫ USꯇ ꯑꯣꯟꯂꯥꯏꯟ ꯃꯣꯕꯥꯏꯜ ꯑꯦꯄ꯭ꯂꯤꯀꯦꯁꯟ ꯁ꯭ꯇꯣꯔ ꯑꯃꯒꯤ ꯈꯨꯠꯊꯥꯡꯗ ꯋꯤꯆꯥꯠ ꯅꯠꯇ꯭ꯔꯒꯅ ꯇꯤꯛꯇꯣꯛ ꯍꯥꯏꯔꯤꯕ ꯃꯣꯕꯥꯏꯜ ꯑꯦꯄ꯭ꯂꯤꯀꯦꯁꯟꯁꯤꯡ ꯌꯦꯟꯊꯣꯛꯄ ꯅꯠꯇ꯭ꯔꯒꯅ ꯇꯦꯛꯇ ꯀꯥꯏꯗꯅ ꯊꯝꯕ ꯅꯠꯇ꯭ꯔꯒꯅ ꯃꯣꯕꯥꯏꯜ ꯑꯦꯄ꯭ꯂꯤꯀꯦꯁꯟꯁꯤꯡ ꯑꯞꯗꯦꯠ ꯇꯧꯅꯕ ꯁꯔꯚꯤꯁꯀꯤ ꯅꯤꯌꯝ ꯑꯃ ꯍꯦꯛꯇ ꯁꯦꯞꯇꯦꯝꯕꯔ ꯊꯥꯗꯒꯤ ꯊꯤꯡꯂꯒꯅꯤ꯫ ꯃꯣꯕꯥꯏꯜ ꯑꯦꯄ꯭ꯂꯤꯀꯦꯁꯟꯁꯤꯡ ꯑꯁꯤ ꯂꯩꯕꯥꯛ ꯑꯁꯤꯒꯤ ꯃꯅꯤꯡ ꯇꯝꯅ ꯂꯩꯉꯥꯛꯆꯅꯕ ꯍꯛ, ꯑꯄꯨꯟꯕ ꯁꯛꯇꯝ ꯑꯃꯁꯨꯡ ꯈꯨꯗꯣꯡꯊꯤꯕ ꯂꯩꯇꯕ ꯐꯤꯕꯝꯗ ꯁꯣꯛꯍꯜꯂꯤ ꯍꯥꯏꯅ ꯑꯊꯤꯡꯕ ꯑꯁꯤ ꯊꯝꯕꯅꯤ꯫ ꯋꯥꯍꯪ ꯑꯃꯒꯤ ꯄꯥꯎꯈꯨꯝ ꯄꯤꯔꯗꯨꯅ ꯁꯦꯀ꯭ꯌꯨꯔꯤꯇꯤ ꯑꯦꯗꯚꯥꯏꯖꯔꯅ ꯍꯥꯏꯈꯤ, ꯕꯦꯟ ꯇꯧꯔꯕ ꯆꯥꯏꯅꯥꯒꯤ ꯃꯣꯕꯥꯏꯜ ꯑꯦꯄ꯭ꯂꯤꯀꯦꯁꯟꯁꯤꯡꯒꯤ ꯃꯁꯤꯡ ꯏꯟꯗꯤꯌꯥꯅ ꯍꯦꯟꯒꯠꯂꯤꯕ ꯑꯁꯤꯒꯨꯝꯅ ꯇꯧꯅꯕꯁꯨ ꯇ꯭ꯔꯝꯞꯅ ꯑꯇꯩ ꯈꯨꯗꯣꯡꯊꯤꯅꯤꯡꯉꯥꯏ ꯑꯣꯏꯕ ꯑꯦꯄ꯭ꯂꯤꯀꯦꯁꯟꯁꯤꯡꯗ ꯌꯦꯡꯁꯤꯜꯂꯤ꯫ ꯏꯟꯗꯤꯌꯥꯅ ꯇꯤꯛꯇꯣꯛ, ꯋꯤꯆꯥꯠ ꯑꯃꯁꯨꯡ UC browser ꯌꯥꯎꯅ ꯆꯥꯏꯅꯥꯒꯤ ꯃꯣꯕꯥꯏꯜ ꯑꯦꯞ 59 ꯆꯍꯤ ꯑꯁꯤꯒꯤ ꯖꯨꯟ 29ꯗ ꯊꯤꯡꯈ꯭ꯔꯦ꯫ ꯏꯟꯗꯤꯌꯥꯒꯤ ꯃꯅꯤꯡ ꯇꯝꯅ ꯂꯩꯉꯥꯛꯆꯅꯕ ꯍꯛ, ꯑꯄꯨꯟꯕ ꯁꯛꯇꯝ ꯑꯃꯁꯨꯡ ꯈꯨꯗꯣꯡꯊꯤꯕ ꯂꯩꯇꯕ ꯐꯤꯕꯝꯗ ꯈꯨꯗꯣꯡꯊꯤꯅꯤꯡꯉꯥꯏ ꯑꯣꯏ ꯍꯥꯏꯗꯨꯅ ꯃꯈꯣꯏꯕꯨ ꯊꯤꯡꯕꯅꯤ꯫ ꯏꯟꯗꯤꯌꯥꯅ ꯊꯤꯡꯕ ꯆꯥꯏꯅꯥꯒꯤ ꯑꯦꯞ ꯃꯁꯤꯡ ꯀꯣꯟꯅ 224 ꯁꯨꯈꯤ꯫ ꯂꯗꯥꯈꯀꯤ ꯅꯣꯡꯄꯣꯛ ꯊꯪꯕ ꯁꯔꯨꯛꯇ ꯂꯥꯏꯟ ꯑꯣꯐ ꯀꯟꯇ꯭ꯔꯣꯜ ꯄꯔꯤꯡꯗ ꯆꯥꯏꯅꯥꯒꯤ ꯂꯥꯟꯃꯤꯁꯤꯡꯒ ꯌꯥꯝꯅ ꯀꯟꯅ ꯎꯪꯈꯠꯅꯕꯒꯤ ꯊꯧꯗꯣꯛ ꯑꯃ ꯊꯣꯛꯈ꯭ꯔꯕ ꯃꯇꯨꯡ ꯑꯦꯞꯁꯤꯡ ꯑꯗꯨ ꯊꯤꯡꯈꯤꯕꯅꯤ꯫ ꯆꯥꯏꯅꯥꯕꯨ ꯑꯃꯦꯔꯤꯀꯟ ꯃꯤꯌꯥꯝꯒꯤ ꯃꯔꯝꯗ ꯈꯪꯅꯕ ꯑꯃꯁꯨꯡ ꯂꯅꯥꯏꯒꯤ ꯑꯣꯏꯕ ꯑꯀꯨꯞꯄ ꯃꯔꯣꯜꯁꯤꯡ ꯈꯣꯝꯖꯤꯟꯅꯅꯕ ꯍꯥꯏꯔꯤꯕ ꯑꯦꯄ꯭ꯂꯤꯀꯦꯁꯟꯁꯤꯡ ꯑꯁꯤ ꯁꯤꯖꯤꯟꯅꯕꯒꯤ ꯃꯔꯥꯜ ꯁꯤꯗꯨꯅ ꯂꯥꯛꯂꯤ꯫ ꯇ꯭ꯔꯝꯞ ꯑꯦꯗꯃꯤꯅꯤꯁꯇ꯭ꯔꯦꯁꯟꯅ ꯑꯃꯦꯔꯤꯀꯥ ꯃꯤꯌꯥꯝ ꯑꯃꯁꯨꯡ ꯃꯈꯣꯏꯒ ꯃꯔꯤ ꯂꯩꯅꯕ ꯑꯀꯨꯞꯄ ꯃꯔꯣꯜꯁꯤꯡ ꯉꯥꯛ ꯁꯦꯟꯅꯅꯕ ꯑꯆꯦꯠꯄ ꯐꯤꯔꯦꯞ ꯂꯧꯔꯤ ꯍꯥꯏꯅ ꯃꯍꯥꯛꯅꯁꯨ ꯃꯈꯥ ꯇꯥꯅ ꯐꯣꯡꯗꯣꯛꯈꯤ꯫ ꯃꯔꯛ ꯊꯠꯅ ꯉꯁꯤꯗꯤ ꯃꯌꯥꯝ ꯐꯤꯂꯝꯒꯤ ꯑꯣꯏꯕ ꯀꯟꯇꯦꯟ ꯃꯆꯥ ꯑꯃꯈꯛꯇꯪ ꯍꯥꯞꯆꯔꯝꯒꯦ꯫ ꯁ꯭ꯀꯥꯔꯂꯦꯠ ꯖꯣꯍꯦꯟꯁꯟ ꯕ꯭ꯂꯦꯛ ꯋꯤꯗꯣꯒꯤ ꯔꯣꯜ ꯊꯥꯗꯣꯛꯂꯕ ꯌꯥꯅ ꯂꯩꯔꯤ꯫ ꯑꯦꯛꯇꯔ ꯁ꯭ꯀꯥꯔꯂꯦꯠ ꯖꯣꯍꯦꯟꯁꯟꯅ ꯐꯣꯡꯗꯣꯛꯈꯤꯕꯗ ꯃꯍꯥꯛꯀꯤ ꯕ꯭ꯂꯦꯛ ꯋꯤꯗꯣꯒꯤ ꯀꯣ-ꯁ꯭ꯇꯥꯔ ꯐ꯭ꯂꯣꯔꯦꯟꯁ ꯄꯨꯅ ꯁꯨꯄꯔ ꯍꯦꯔꯣꯒꯤ ꯁꯛꯇꯝ ꯑꯗꯨ ꯂꯥꯡꯗꯨꯅ ꯐ꯭ꯔꯦꯟꯆꯥꯏꯖ ꯑꯗꯨ ꯍꯦꯟꯅ ꯃꯥꯡꯂꯣꯝꯗ ꯄꯨꯁꯤꯟꯕ ꯉꯝꯒꯅꯤ ꯍꯥꯏꯕꯒꯤ ꯊꯥꯖꯕ ꯂꯩ ꯍꯥꯏꯔꯤ꯫ ꯔꯁꯤꯌꯟ ꯁꯨꯄꯔ ꯁ꯭ꯄꯥꯏꯗꯒꯤ ꯑꯦꯚꯦꯟꯖꯔ ꯑꯣꯏꯔꯛꯈꯤꯕ ꯕ꯭ꯂꯦꯛ ꯋꯤꯗꯣꯒꯤ ꯁꯛꯇꯝ ꯂꯥꯡꯗꯨꯅ ꯐꯤꯂꯝ ꯇꯔꯦꯠ ꯑꯃꯁꯨꯡ ꯆꯍꯤ 10 ꯂꯩꯔꯛꯂꯕ ꯃꯇꯨꯡꯗ ꯖꯣꯍꯦꯟꯁꯟꯅ ꯅꯥꯇꯥꯁꯥ ꯔꯣꯃꯥꯅꯣꯐ ꯕ꯭ꯂꯦꯛ ꯋꯤꯗꯣꯒꯤ ꯁꯛꯇꯝ ꯂꯥꯡꯕ ꯃꯊꯪꯒꯤ ꯐꯤꯂꯝꯗꯒꯤ ꯇꯣꯛꯂꯒꯅꯤ ꯍꯥꯏꯔꯤ꯫ ꯂꯤꯇꯜ ꯋꯨꯃꯦꯟ ꯑꯃꯁꯨꯡ ꯃꯤꯗꯁꯣꯃꯥꯔꯒꯨꯝꯅ ꯐꯤꯂꯝ ꯀꯨꯝꯈ꯭ꯔꯕ ꯄꯨꯅ ꯅꯥꯇꯥꯁꯥꯒꯤ ꯃꯅꯥꯎꯅꯨꯄꯤ ꯌꯦꯂꯣꯅꯥꯒꯤ ꯁꯛꯇꯝ ꯂꯥꯡꯂꯤ꯫ ꯐꯤꯂꯝ ꯑꯗꯨ ꯀꯦꯠ ꯁꯣꯔꯠꯂꯦꯟꯅ ꯗꯥꯏꯔꯦꯛꯁꯟ ꯄꯤꯕꯅꯤ꯫ ꯏꯟꯇꯔꯚ꯭ꯌꯨ ꯆꯠꯊꯕ ꯃꯇꯝꯗ ꯄꯨꯅ ꯌꯦꯂꯦꯅꯥꯒꯤ ꯁꯛꯇꯝ ꯂꯥꯡꯂꯒ ꯅꯥꯇꯥꯁꯥꯗꯒꯤ ꯕ꯭ꯂꯦꯛ ꯋꯤꯗꯣꯒꯤ ꯃꯍꯨꯠ ꯁꯤꯜꯍꯧꯕꯒꯤ ꯃꯇꯥꯡꯗ ꯍꯪꯕ ꯋꯥꯍꯪꯒꯤ ꯄꯥꯎꯈꯨꯝꯗ ꯖꯣꯍꯦꯟꯁꯟꯅ ꯍꯥꯏꯈꯤꯕꯗꯤ, ꯐ꯭ꯔꯦꯟꯆꯥꯏꯖ ꯑꯗꯨ ꯍꯦꯛ ꯍꯧꯕꯗꯒꯤ ꯄꯨꯅ ꯃꯁꯥꯒꯤ ꯑꯣꯏꯕ ꯃꯑꯣꯡꯗ ꯑꯦꯛ ꯇꯧꯔꯛꯏ꯫ ꯃꯍꯥꯛ ꯑꯀꯟꯕ ꯑꯃꯗꯤ ꯇꯣꯉꯥꯟꯕ ꯃꯑꯣꯡꯅꯤ ꯍꯥꯏꯕ ꯋꯥꯐꯝ ꯃꯁꯥꯒꯤ ꯆꯍꯤ 35 ꯁꯨꯔꯕꯤ ꯑꯦꯛꯇꯔ ꯑꯗꯨꯅ ꯐꯣꯡꯗꯣꯛꯈꯤ꯫ ꯕ꯭ꯂꯦꯛ ꯋꯤꯗꯣꯗ ꯀꯨꯝꯂꯤꯕꯁꯤꯡꯗꯤ ꯗꯦꯕꯤꯗ ꯍꯥꯔꯕꯔ, ꯔꯥꯆꯦꯜ ꯋꯤꯁ ꯑꯃꯁꯨꯡ ꯑꯣꯇꯤ ꯐꯦꯛꯕꯤꯅꯣꯔꯅꯤ꯫ ꯍꯥꯏꯔꯤꯕ ꯑꯅꯧꯕ ꯁ꯭ꯇꯣꯔꯁꯃꯦꯟ ꯑꯗꯨ ꯃꯥꯂꯦꯝ ꯁꯤꯟꯕ ꯊꯨꯡꯅ ꯅꯕꯦꯝꯕꯔ ꯊꯥꯗ ꯔꯤꯂꯤꯁ ꯇꯧꯔꯒꯅꯤ꯫ ꯍꯥꯏꯕꯒꯤ ꯋꯥꯐꯝ ꯐꯣꯡꯗꯣꯔꯛꯂꯤ꯫ ꯃꯈꯣꯏꯅ ꯐ꯭ꯔꯦꯟꯆꯥꯏꯖ ꯑꯗꯨ ꯃꯥꯔꯚꯦꯜ ꯀ꯭ꯂꯕꯀꯤ ꯃꯈꯥꯗ ꯌꯧꯔꯛꯄꯅꯤ꯫ ꯁ꯭ꯀꯥꯔꯂꯦꯠ ꯑꯦꯗꯚꯦꯟꯆꯔꯗ ꯕ꯭ꯂꯦꯛ ꯋꯤꯗꯣꯒꯤ ꯁꯛꯇꯝ ꯂꯥꯡꯕꯗ ꯅꯠꯇꯅ ꯃꯁꯥꯒꯤ ꯑꯇꯩ ꯃꯤꯡ ꯄꯟꯕ ꯌꯥꯕ ꯃꯨꯚꯤ ꯀꯌꯥ ꯀꯨꯝꯈ꯭ꯔꯕꯅꯤ꯫ ꯃꯗꯨꯒꯤ ꯃꯅꯨꯡꯗ ꯂꯨꯁꯤ ꯄꯟꯕ ꯌꯥꯏ꯫ ꯃꯨꯚꯤ ꯑꯗꯨꯗ ꯃꯣꯔꯒꯟ ꯐ꯭ꯔꯤꯃꯦꯟꯅꯆꯤꯡꯕ ꯃꯃꯤꯡ ꯆꯠꯂꯕ ꯑꯦꯛꯇꯔ ꯀꯌꯥꯅ ꯁꯔꯨꯛ ꯌꯥꯗꯨꯅ ꯃꯤꯌꯥꯝꯅ ꯄꯥꯝꯅꯩ ꯍꯥꯏꯅ ꯌꯦꯡꯅꯈꯤꯕ ꯑꯗꯨꯒꯨꯝꯂꯕ ꯃꯨꯚꯤꯁ ꯑꯃꯁꯨꯡ ꯑꯦꯛꯇꯔ ꯑꯁꯤ ꯕ꯭ꯂꯦꯛ ꯋꯤꯗꯣ ꯀꯨꯝꯕ ꯇꯣꯛꯑꯅꯤ ꯍꯥꯏꯕꯒꯤ ꯑꯄꯥꯝꯕ ꯐꯣꯡꯗꯣꯔꯛꯏ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯗꯨꯒ ꯃꯌꯥꯝ ꯉꯁꯤꯒꯤ ꯄꯥꯎꯁꯤ ꯇꯥꯕꯤꯕ ꯂꯣꯏꯔꯕ ꯃꯇꯨꯡꯗ ꯃꯌꯥꯝꯒꯤ ꯋꯥꯈꯜꯂꯣꯟ ꯑꯃꯁꯨꯡ ꯃꯌꯥꯝꯒꯤ ꯃꯣꯠꯇ ꯀꯔꯤ ꯂꯩꯕꯤꯕꯒꯦ ꯍꯥꯏꯕꯗꯨ ꯀꯃꯦꯟ ꯃꯆꯥ ꯑꯃꯇꯪ ꯊꯝꯕꯤꯔꯝꯃꯀꯥꯟꯗ ꯃꯌꯥꯝꯗ ꯁꯤꯌꯔ ꯇꯧꯕꯤꯌꯨ꯫ ꯑꯩꯁꯨ ꯃꯌꯥꯝꯗ ꯁꯤꯌꯔ ꯇꯧꯖꯒꯦ꯫ ꯁꯤꯌꯔ ꯚꯤꯗꯤꯑꯣꯁꯤꯡ ꯉꯁꯤꯒꯤꯗꯤ ꯃꯇꯥꯡ ꯑꯁ꯭ꯋꯥꯏ ꯂꯣꯏꯁꯤꯟꯖꯔꯒꯦ꯫ Thank you.